ꯃꯌꯥꯝ ꯑꯩꯅ ꯉꯁꯤ ꯂꯤꯖꯒꯗꯧꯔꯤ ꯋꯥꯔꯤꯁꯤ ꯂꯥꯏꯔꯕ ꯑꯉꯥꯡ ꯑꯃꯅ ꯀꯔꯝꯍꯥꯏꯅ ꯂꯧꯁꯤꯡ ꯌꯣꯟꯗꯨꯅ ꯅꯤꯡꯊꯧꯒꯤ ꯑꯆꯥꯟꯕ ꯃꯅꯥꯏ ꯑꯣꯏꯔꯛꯈꯤꯕꯒꯦ ꯍꯥꯏꯕ ꯑꯗꯨꯒꯨꯝꯕ ꯋꯥꯔꯤ ꯑꯗꯨꯅꯤ. ꯃꯌꯥꯝ ꯋꯥꯔꯤ ꯑꯁꯤ ꯇꯥꯃꯤꯟꯅꯔꯁꯤ. ꯊꯥꯏꯅ ꯃꯃꯥꯡꯉꯩꯗ ꯏꯟꯗꯤꯌꯥꯗ ꯂꯩꯕ ꯈꯨꯡꯒꯪ ꯃꯆꯥ ꯑꯃꯗ ꯁꯤꯔꯣ ꯀꯧꯕ ꯑꯉꯥꯡ ꯑꯃ ꯂꯩꯔꯝꯃꯤ. ꯃꯈꯣꯏꯒꯤ ꯏꯃꯨꯡꯁꯤ ꯌꯥꯝꯅ ꯂꯥꯏꯔꯕ ꯂꯧꯃꯤ ꯑꯃꯒꯤ ꯏꯃꯨꯡꯅꯤ. ꯑꯗꯨꯕꯨ ꯃꯃꯥꯗꯤ ꯈꯨꯡꯒꯪ ꯑꯗꯨꯗ ꯊꯣꯛꯈꯤꯕ ꯌꯥꯝꯅ ꯇꯝꯊꯤꯕ ꯏꯁꯤꯡ ꯏꯆꯥꯎꯒꯤ ꯊꯧꯗꯣꯛ ꯑꯃꯗ ꯂꯩꯈꯤꯗ꯭ꯔꯦ. ꯃꯄꯥꯒ ꯃꯥꯒ ꯁꯨꯝ ꯂꯩꯔꯛꯄꯅ ꯅꯣꯡꯃꯗꯤ ꯃꯄꯥꯅ ꯃꯉꯣꯟꯗ ꯄꯩꯁꯥ ꯈꯔ ꯄꯤꯗꯨꯅ ꯍꯥꯏꯔꯝꯃꯤ. "ꯏꯕꯨꯡꯉꯣ, ꯅꯪ ꯏꯄꯥꯅ ꯄꯤꯔꯤꯕ ꯄꯩꯁꯥ ꯈꯔꯁꯦ ꯄꯨꯔꯒ ꯕꯖꯥꯔꯗ ꯆꯠꯂꯣ, ꯑꯗꯨꯒ ꯅꯪꯅ ꯍꯧꯗꯣꯛꯄ ꯉꯝꯕ ꯀꯔꯕꯥꯔ ꯑꯃ ꯍꯧꯗꯣꯛꯅꯔꯣꯅ" ꯍꯥꯏꯗꯅ. ꯑꯗꯨꯗ ꯃꯍꯥꯛꯁꯨ ꯄꯩꯁꯥꯗꯣ ꯂꯧꯔꯒ ꯕꯖꯥꯔꯗ ꯂꯥꯛꯇꯨꯅ ꯈ꯭ꯋꯥꯏꯗꯒꯤ ꯍꯣꯡꯕ ꯄꯣꯠꯐꯝ ꯑꯃ ꯂꯩꯔꯝꯃꯤ. ꯑꯗꯨꯒ ꯂꯦꯝꯍꯧꯔꯤꯕ ꯄꯩꯁꯥ ꯑꯗꯨꯅ ꯀꯣꯂꯣꯝꯅꯦ, ꯆꯦ ꯈꯔꯅꯦ, ꯑꯗꯨꯒ ꯃꯨꯛꯀ ꯂꯩꯔꯝꯃꯤ. ꯑꯗꯨꯒ ꯗꯨꯀꯥꯟ ꯃꯃꯥꯡꯗꯨꯗ ꯃꯥꯅ ꯁꯨꯃꯥꯏꯅ ꯊꯥꯔꯝꯃꯤ: "ꯂꯧꯁꯤꯡ ꯌꯣꯟꯖꯔꯤ" ꯍꯥꯏꯗꯅ. ꯑꯗꯨꯕꯨ ꯕꯖꯥꯔꯗ ꯂꯥꯛꯏꯕ ꯃꯤ ꯈꯨꯗꯤꯡꯃꯛꯇꯨꯗꯤ ꯃꯈꯣꯏꯒꯤ ꯅꯣꯡꯃꯗ ꯆꯪꯗꯕ ꯌꯥꯗ꯭ꯔꯕ ꯍꯩ ꯔꯥ, ꯆꯦꯡ ꯆꯥꯛ, ꯐꯤꯔꯣꯜꯅꯆꯤꯡꯕ ꯗꯨꯀꯥꯟꯁꯤꯡꯗꯨꯗ ꯍꯦꯟꯅ ꯃꯥꯏ ꯑꯣꯟꯁꯤꯟꯅꯔꯝꯃꯤ. ꯑꯗꯨꯒ ꯃꯍꯥꯛꯀꯤ ꯗꯨꯀꯥꯟ ꯑꯗꯨꯗꯗꯤ ꯀꯅꯥꯁꯨ ꯆꯪꯕꯤꯔꯝꯗꯦ. ꯃꯍꯥꯛꯅ ꯌꯥꯝꯅ ꯀꯟꯅ ꯗꯨꯀꯥꯟ ꯃꯃꯥꯡꯗꯨꯗ ꯂꯦꯞꯇꯨꯅ "ꯂꯧꯁꯤꯡ ꯌꯣꯟꯖꯔꯤ, ꯌꯥꯝꯅ ꯍꯣꯡꯕ ꯃꯃꯟꯗ ꯂꯧꯁꯤꯡ ꯌꯣꯟꯖꯔꯤ, ꯂꯩꯕꯤꯌꯨ ꯂꯥꯛꯑꯣ" ꯍꯥꯏꯗꯅ. ꯑꯗꯨꯕꯨ ꯀꯅꯥꯝꯇ ꯂꯩꯕꯤꯔꯝꯗꯦ. ꯑꯗꯨꯕꯨ ꯅꯣꯡꯃꯒꯤ ꯅꯨꯃꯤꯠꯇ ꯂꯝ ꯑꯃꯗꯒꯤ ꯂꯝ ꯑꯃꯗ ꯆꯠꯇꯨꯅ ꯀꯔꯕꯥꯔ ꯇꯧꯕ ꯌꯥꯝꯅ ꯄꯩꯁా ꯄꯥꯏꯕ ꯅꯨꯄꯥ ꯑꯃꯒꯤ ꯃꯆꯥ ꯁꯟꯗꯥꯔ ꯀꯧꯕ ꯑꯃ ꯀꯩꯊꯦꯜ ꯑꯗꯨꯗ ꯐꯥꯎꯔꯒ ꯂꯥꯛꯑꯝꯃꯤ. ꯑꯗꯨꯗ ꯃꯥ ꯁꯤꯔꯣꯒꯤ ꯗꯨꯀꯥꯟ ꯃꯄꯥꯗ ꯌꯧꯔꯛꯄꯗ "ꯂꯧꯁꯤꯡ ꯌꯣꯟꯖꯔꯤ, ꯂꯧꯁꯤꯡ ꯌꯣꯟꯖꯔꯤ, ꯌꯥꯝꯅ ꯍꯣꯡꯕ ꯃꯃꯟꯗ ꯂꯧꯁꯤꯡ ꯌꯣꯟꯖꯔꯤ" ꯍꯥꯏꯗꯅ ꯂꯥꯎꯕ ꯑꯗꯨ ꯃꯍꯥꯛꯅ ꯊꯦꯡꯅꯔꯝꯃꯤ. ꯑꯗꯨꯗ ꯃꯍꯥꯛꯅ ꯆꯪꯗꯨꯅ "ꯑꯩꯗꯤ ꯂꯧꯁꯤꯡꯁꯦ ꯑꯝꯇ ꯆꯥꯗ꯭ꯔꯤ, ꯀꯔꯝꯍꯥꯏꯅ ꯇꯧꯕꯖꯥꯠꯅꯣ" ꯍꯥꯏꯗꯅ ꯃꯍꯥꯛꯅ ꯁꯤꯔꯣꯗ "ꯂꯧꯁꯤꯡꯁꯦ ꯀꯤꯂꯣꯗ ꯀꯌꯥ ꯄꯤꯒꯦ" ꯍꯥꯏꯗꯅ ꯍꯪꯉꯛꯑꯝꯃꯤ. ꯑꯗꯨꯗ ꯁꯤꯔꯣꯅ "ꯂꯧꯁꯤꯡꯗꯤ ꯆꯥꯡꯗ ꯌꯣꯟꯗꯦ, ꯃꯍꯥꯛꯀꯤ ꯃꯒꯨꯟꯗ ꯌꯣꯟꯕꯅꯤ" ꯍꯥꯏꯗꯅ. ꯑꯗꯨꯗ ꯁꯟꯗꯥꯔꯅ "ꯑꯗꯨꯗꯤ ꯑꯩꯁꯨ ꯂꯨꯄꯥ 50 ꯈꯤꯇ ꯂꯩꯖꯒꯦ" ꯍꯥꯏꯗꯅ ꯂꯨꯄꯥ 50 ꯄꯤꯔꯝꯃꯤ. ꯄꯩꯁꯥꯁꯤꯡ ꯑꯗꯨ ꯁꯤꯔꯣꯅ ꯍꯔꯥꯎ ꯍꯔꯥꯎ ꯂꯧꯁꯤꯟꯗꯨꯅ ꯆꯦ ꯃꯆꯦꯠ ꯑꯃꯗ "ꯃꯤ ꯑꯅꯤ ꯈꯠꯅꯕ ꯃꯇꯝꯗ ꯂꯦꯞꯇꯅ ꯁꯨꯡꯌꯦꯡ ꯌꯦꯡꯒꯅꯨ" ꯍꯥꯏꯗꯅ. ꯑꯗꯨꯒ ꯆꯦ ꯃꯆꯦꯠ ꯑꯗꯨ ꯃꯍꯥꯛꯅ ꯊꯨꯞꯆꯟꯗꯨꯅ ꯁꯟꯗꯥꯔꯗ ꯄꯤꯔꯝꯃꯤ. ꯁꯟꯗꯥꯔꯗ ꯌꯥꯝꯅ ꯍꯔꯥꯎꯅ ꯆꯦ ꯑꯗꯨ ꯄꯨꯔꯒ ꯃꯌꯨꯝꯗ ꯆꯦꯜꯂꯛꯑꯝꯃꯤ. ꯑꯗꯨꯒ ꯃꯄꯥꯗ ꯂꯥꯎꯗꯨꯅ ꯍꯥꯏꯔꯝꯃꯤ: "ꯕꯕꯥꯇꯨ, ꯑꯩ ꯑꯁꯤꯗꯒꯤ ꯂꯧꯁꯤꯡ ꯂꯩꯔꯛꯑꯦ, ꯂꯧꯁꯤꯡ ꯂꯩꯔꯛꯑꯦ" ꯍꯥꯏꯗꯅ. ꯑꯗꯨꯗ ꯃꯄꯥꯅ "ꯀꯗꯥꯏꯅꯣ" ꯍꯥꯏꯗꯅ ꯆꯦ ꯃꯆꯦꯠ ꯑꯗꯨ ꯍꯥꯡꯇꯣꯛꯑꯒ ꯌꯦꯡꯕꯗ "ꯃꯤ ꯑꯅꯤ ꯈꯠꯅꯕ ꯃꯇꯝꯗ ꯂꯦꯞꯄꯒ ꯁꯨꯡꯌꯦꯡ ꯌꯦꯡꯒꯅꯨ" ꯍꯥꯏꯅ ꯊꯥꯕ ꯑꯗꯨ ꯎꯔꯝꯃꯤ. ꯑꯗꯨꯗ ꯃꯄꯥꯗꯣ ꯈꯪꯍꯧꯗꯅ ꯈꯪꯁꯥꯎ ꯁꯥꯎꯒꯠꯂꯝꯃꯤ. ꯑꯗꯨꯒ ꯃꯉꯣꯟꯗ "ꯂꯧꯁꯤꯡ ꯌꯣꯟꯕ ꯅꯨꯄꯥꯗꯨ ꯀꯗꯥꯏꯗ ꯂꯩꯍꯧꯏ" ꯍꯥꯏꯗꯅ ꯍꯪꯉꯛꯑꯝꯃꯤ. ꯑꯗꯨꯗ ꯁꯟꯗꯥꯔꯅ ꯃꯄꯥꯗ ꯂꯧꯁꯤꯡ ꯌꯣꯟꯐꯝꯗ ꯂꯩꯍꯧꯔꯤꯕ ꯑꯉꯥꯡ ꯁꯤꯔꯣ ꯀꯧꯕ ꯑꯗꯨꯒꯤ ꯃꯔꯝꯗ ꯂꯣꯏꯅ ꯍꯥꯏꯔꯝꯃꯤ. ꯑꯗꯨꯗꯒꯤ ꯃꯄꯥꯅ ꯌꯥꯝꯅ ꯁꯥꯎꯅ ꯃꯆꯥꯗꯒꯤ ꯅꯝꯊꯥꯛ ꯇꯧꯗꯨꯅ ꯄꯩꯁꯥ ꯂꯧꯍꯧꯔꯦ ꯍꯥꯏꯕꯒꯤ ꯋꯥꯈꯜꯗ ꯃꯆꯥꯅꯨꯄꯥꯗꯨ ꯄꯨꯔꯒ ꯁꯤꯔꯣꯒꯤ ꯃꯅꯥꯛꯇ ꯆꯠꯂꯝꯃꯤ. ꯁꯤꯔꯣꯒꯤ ꯃꯅꯥꯛ ꯌꯧꯔꯒ ꯁꯤꯔꯣꯗ ꯑꯁꯨꯃꯥꯏꯅ ꯃꯄꯥꯗꯨꯅ ꯍꯥꯏꯔꯝꯃꯤ: "ꯅꯪꯅ ꯀꯔꯤꯒꯤꯅꯣ ꯑꯉꯥꯡꯗꯒꯤ ꯀꯗꯔ ꯇꯧꯔꯒ ꯄꯩꯁꯥ ꯂꯧꯔꯤꯕꯗꯤ" ꯍꯥꯏꯗꯅ. ꯑꯗꯨꯗ ꯁꯤꯔꯣꯅ "ꯑꯩꯗꯤ ꯀꯗꯔ ꯇꯧꯈꯤꯕ ꯂꯩꯇꯦ, ꯑꯩꯒꯤ ꯂꯧꯁꯤꯡꯗꯨ ꯌꯣꯟꯈꯤꯕꯅꯤꯅ." ꯑꯗꯨꯗ ꯃꯄꯥꯗꯨꯅ "ꯅꯪꯒꯤ ꯂꯧꯁꯤꯡꯁꯦ ꯄꯥꯝꯗꯦ, ꯄꯩꯁꯥꯗꯣ ꯍꯟꯇꯣꯔꯛꯑꯣ" ꯍꯥꯏꯗꯅ ꯍꯥꯏꯔꯝꯃꯤ. ꯑꯗꯨꯗ ꯁꯤꯔꯣꯅꯁꯨ ꯌꯥꯔꯝꯃꯤ. "ꯁꯦ, ꯑꯗꯨꯗꯤ ꯄꯩꯁꯥꯁꯦ ꯄꯤꯔꯛꯑꯣ, ꯑꯗꯨꯒ ꯑꯩꯒꯤ ꯂꯧꯁꯤꯡꯗꯨꯁꯨ ꯍꯟꯇꯣꯔꯛꯑꯣ" ꯍꯥꯏꯗꯅ ꯄꯩꯁꯥꯗꯨ ꯄꯤꯊꯣꯔꯛꯑꯝꯃꯤ. ꯑꯗꯨꯗ ꯆꯦ ꯃꯆꯦꯠꯇꯨ ꯄꯤꯔꯛꯄ ꯃꯇꯝꯗ ꯁꯤꯔꯣꯅ ꯑꯁꯨꯃꯥꯏꯅ ꯍꯥꯏꯔꯝꯃꯤ: "ꯅꯪꯅ ꯄꯤꯔꯛꯏꯕꯁꯤꯗꯤ ꯆꯦ ꯃꯆꯦꯠꯇꯨꯅꯤ, ꯑꯩꯅ ꯄꯤꯈꯤꯕ ꯂꯧꯁꯤꯡꯗꯨꯗꯤ ꯄꯤꯊꯣꯔꯛꯇ꯭ꯔꯤ" ꯍꯥꯏꯗꯅ. ꯑꯗꯨꯗ ꯃꯈꯣꯏ ꯑꯅꯤ ꯌꯥꯝꯅ ꯀꯟꯅ ꯃꯔꯩ ꯁꯪꯗꯥꯅꯔꯛꯄꯗꯒꯤ ꯊꯪꯅꯕꯗ ꯂꯩꯔꯤꯕ ꯗꯨꯀꯥꯟ ꯐꯝꯕ ꯃꯤ ꯑꯍꯜ ꯂꯃꯟꯁꯤꯡꯗꯣ ꯂꯣꯏꯅ ꯆꯪꯉꯛꯑꯝꯃꯤ. ꯑꯗꯨꯒ ꯃꯈꯣꯏꯅꯤꯅ ꯈꯠꯅꯔꯤꯕ ꯑꯗꯨ ꯇꯥꯔꯝꯃꯤ. ꯑꯗꯨꯒ ꯁꯤꯔꯣꯅ ꯆꯨꯝꯃꯦ ꯍꯥꯏꯗꯅ ꯃꯈꯣꯏꯅ ꯁꯤꯔꯣꯒꯤ ꯃꯤꯆꯪꯗ ꯂꯩꯔꯝꯃꯤ. ꯑꯗꯨꯗꯒꯤ ꯂꯂꯣꯟ ꯏꯇꯤꯛ ꯇꯧꯕ ꯄꯩꯁꯥ ꯄꯥꯏꯕ ꯅꯨꯄꯥ ꯑꯗꯨ ꯎꯄꯥꯏ ꯂꯩꯇ꯭ꯔꯗꯨꯅ "ꯑꯗꯨꯗꯤ ꯀꯔꯤ ꯇꯧꯕ ꯇꯥꯏ" ꯍꯥꯏꯗꯅ ꯍꯥꯏꯅꯔꯛꯄ ꯃꯇꯝꯗ ꯁꯤꯔꯣꯅ ꯁꯨꯃꯥꯏꯅ ꯍꯥꯏꯔꯝꯃꯤ: "ꯑꯩꯅ ꯄꯤꯈꯤꯕ ꯂꯧꯁꯤꯡ ꯑꯗꯨ ꯅꯆꯥꯅꯨꯄꯥꯅ ꯁꯨꯡꯁꯤꯟ ꯁꯤꯖꯤꯟꯅꯔꯣꯏ ꯍꯥꯏꯗꯨꯅ ꯆꯦ ꯑꯃꯗ ꯌꯥꯅꯕ ꯆꯦ ꯏꯅꯒꯗꯕꯅꯤꯅ" ꯍꯥꯏꯔꯝꯃꯤ. ꯑꯗꯨꯗ ꯃꯄꯥꯗꯨ ꯄꯩꯁꯥꯗꯨꯗꯗꯤ ꯂꯧꯔꯒꯦꯗꯅ ꯍꯣꯏ ꯍꯥꯏꯔꯒ ꯌꯥꯅꯆꯦ ꯑꯗꯨꯗ ꯏꯔꯝꯃꯤ. ꯃꯗꯨ ꯌꯥꯅꯆꯦꯗꯨꯗ ꯏꯕꯗꯤ ꯃꯤ ꯑꯅꯤ ꯈꯠꯅꯕ ꯃꯇꯝꯗ ꯃꯆꯥꯅꯨꯄꯥꯅ ꯑꯗꯨꯝ ꯂꯦꯞꯄꯒ ꯌꯦꯡꯒꯅꯤ ꯍꯥꯏꯅ ꯌꯥꯅꯔꯝꯃꯤ. ꯑꯗꯨꯗꯒꯤ ꯌꯥꯅꯆꯦ ꯑꯗꯨ ꯏꯔꯕ ꯃꯇꯨꯡꯗ ꯁꯟꯗꯥꯔꯒꯤ ꯃꯄꯥꯒ ꯁꯟꯗꯥꯔꯒ ꯑꯗꯨ ꯍꯜꯂꯝꯃꯤ. ꯑꯗꯨꯒ ꯃꯇꯝ ꯈꯔ ꯂꯩꯔꯒ ꯃꯈꯣꯏꯒꯤ ꯂꯩꯕꯥꯛ ꯑꯗꯨꯒꯤ ꯅꯤꯡꯊꯧ, ꯃꯃꯤꯡꯅ ꯗꯥꯔꯥ ꯍꯥꯏꯅ ꯈꯪꯅꯔꯝꯃꯤ. ꯑꯗꯨꯒ ꯃꯍꯥꯛꯀꯤ ꯃꯆꯟꯅꯨꯄꯤ ꯊꯣꯛꯄ ꯇꯥꯔꯥ ꯍꯥꯏꯗꯅ ꯑꯇꯣꯞꯄ ꯂꯩꯕꯥꯛꯇꯒꯤ ꯃꯈꯣꯏꯒꯤ ꯂꯩꯕꯥꯛ ꯑꯗꯨꯗ ꯀꯣꯏꯕ ꯂꯥꯛꯑꯝꯃꯤ. ꯑꯗꯨꯕꯨ ꯇꯥꯔꯥ ꯍꯥꯏꯔꯤꯕ ꯃꯆꯟꯅꯨꯄꯤ ꯊꯣꯛꯄ ꯗꯥꯔꯥꯒꯤ ꯃꯆꯟꯅꯨꯄꯤ ꯊꯣꯛꯄ ꯑꯁꯤ ꯗꯥꯔꯥꯒꯤ ꯑꯁꯦꯡꯕ ꯃꯆꯟꯅꯨꯄꯤ ꯂꯤꯅꯥ ꯍꯥꯏꯔꯤꯕ ꯑꯁꯤꯒ ꯌꯥꯝꯅ ꯌꯥꯅꯔꯝꯗꯦ. ꯑꯗꯨꯒ ꯇꯥꯔꯥꯅ ꯃꯈꯣꯏꯒꯤ ꯂꯩꯕꯥꯛꯇ ꯂꯥꯛꯄꯗ ꯂꯤꯅꯥ ꯑꯗꯨ ꯌꯥꯝꯅ ꯁꯥꯎꯔꯝꯃꯤ. ꯑꯗꯨꯕꯨ ꯗꯥꯔꯥꯒꯤꯗꯤ ꯃꯆꯟꯅꯨꯄꯤ ꯉꯥꯛꯇ ꯑꯣꯏꯕꯅ
ꯇꯥꯔꯥ ꯑꯗꯨ ꯃꯈꯣꯏꯒꯤ ꯀꯣꯅꯨꯡ ꯑꯗꯨꯗ ꯂꯩꯍꯜꯂꯝꯃꯤ ꯑꯗꯨꯒ ꯃꯇꯝ ꯈꯔ ꯂꯩꯔꯕ ꯃꯇꯨꯡꯗ ꯅꯣꯡꯃꯗꯤ ꯇꯥꯔꯥꯒ ꯂꯤꯅꯥꯒꯒꯤ ꯃꯈꯣꯏꯒꯤ ꯃꯤꯅꯥꯏ ꯅꯨꯄꯤ ꯑꯃꯃꯝ ꯂꯩꯔꯝꯃꯤ ꯑꯗꯨꯒꯤ ꯃꯈꯣꯏꯒꯤ ꯃꯤꯅꯥꯏ ꯅꯨꯄꯤꯁꯤꯡꯗꯨꯗ ꯃꯈꯣꯏꯒꯤ ꯄꯣꯠ ꯑꯃ ꯂꯩꯅꯕ ꯍꯥꯏꯗꯅ ꯇꯥꯔꯥꯒ ꯂꯤꯅꯥꯒꯒꯤ ꯃꯤꯅꯥꯏ ꯅꯨꯄꯤꯁꯤꯡ ꯑꯗꯨ ꯕꯖꯥꯔꯗ ꯂꯥꯛꯑꯝꯃꯤ ꯑꯗꯨꯒ ꯕꯖꯥꯔꯗ ꯂꯥꯛꯑꯕ ꯃꯇꯨꯡꯗ ꯃꯈꯣꯏꯅ ꯂꯩꯒꯗꯧꯔꯤꯕ ꯄꯣꯠ ꯑꯗꯨ ꯆꯞ ꯃꯥꯟꯅꯔꯝꯃꯤ ꯑꯗꯨꯒ ꯂꯩꯐꯝ ꯑꯗꯨꯁꯨ ꯆꯞ ꯃꯥꯟꯅꯅ ꯃꯈꯣꯏ ꯑꯅꯤ ꯑꯃꯨꯛꯇꯪꯗ ꯆꯪꯉꯝꯃꯤ ꯑꯗꯨꯗꯒꯤ ꯄꯣꯠ ꯑꯗꯨ ꯑꯃꯈꯛꯇ ꯉꯥꯏꯔꯝꯕꯗꯒꯤ ꯃꯈꯣꯏ ꯑꯅꯤ ꯅꯤꯡꯉꯥꯏ ꯁꯪꯗꯥꯅꯔꯛꯏ ꯑꯩꯅ ꯍꯥꯟꯅ ꯌꯧꯔꯛꯏ ꯑꯩꯅ ꯍꯥꯟꯅ ꯌꯧꯔꯛꯏ ꯑꯩꯅ ꯂꯧꯐꯝ ꯊꯣꯛꯄꯅꯤ ꯍꯥꯏꯗꯅ ꯇꯧꯔꯤꯕ ꯉꯥꯡꯅꯔꯤꯕ ꯈꯨꯗꯤꯡꯃꯛ ꯑꯗꯨ ꯉꯁꯥꯏꯒꯤ ꯂꯂꯣꯟ ꯏꯇꯤꯛ ꯇꯧꯕ ꯅꯨꯄꯥ ꯑꯗꯨꯒꯤ ꯃꯆꯥꯅꯨꯄꯥ ꯁꯟꯗꯥꯔ ꯑꯗꯨ ꯃꯈꯣꯏꯒꯤ ꯃꯅꯥꯛꯇ ꯂꯦꯞꯇꯨꯅ ꯌꯦꯡꯂꯒ ꯂꯩꯔꯝꯃꯤ ꯍꯜꯂꯒꯦ ꯍꯥꯏꯕꯁꯨ ꯃꯈꯣꯏꯒꯤ ꯉꯁꯥꯏ ꯌꯥꯅꯆꯦꯗ ꯏꯈꯤꯕ ꯃꯤ ꯑꯅꯤ ꯈꯠꯅꯕ ꯃꯇꯝꯗ ꯂꯦꯞꯄꯒ ꯑꯗꯨꯝ ꯌꯦꯡꯒꯅꯤ ꯍꯥꯏꯕꯒꯤ ꯌꯥꯅꯆꯦ ꯑꯗꯨ ꯏꯟꯅꯈꯤꯕꯅ ꯃꯍꯥꯛ ꯍꯜꯂꯝꯗꯦ ꯈꯠꯅꯔꯤꯕ ꯑꯗꯨ ꯃꯨꯟꯅ ꯇꯥꯔꯝꯃꯤ ꯑꯗꯨꯗꯒꯤ ꯃꯤꯅꯥꯏ ꯅꯨꯄꯤ ꯑꯅꯤꯗꯨꯅ ꯁꯨꯝ ꯈꯠꯅꯔꯛꯄꯅ ꯀꯣꯟꯅꯗꯤ ꯃꯈꯣꯏꯒꯤ ꯃꯅꯥꯛꯇ ꯂꯦꯞꯂꯤꯕ ꯑꯉꯥꯡ ꯑꯗꯨ ꯎꯔꯝꯃꯤ ꯑꯉꯥꯡ ꯑꯗꯨꯗꯤ ꯁꯟꯗꯥꯔꯗꯨꯅꯤ ꯑꯗꯨꯗꯒꯤ ꯑꯉꯥꯡ ꯑꯗꯨꯗ ꯃꯈꯣꯏꯅ ꯁꯨꯃꯥꯏꯅ ꯍꯥꯏꯔꯝꯃꯤ ꯑꯩꯅ ꯍꯥꯟꯅ ꯌꯧꯔꯛꯄ ꯅꯠꯇ꯭ꯔꯥ ꯅꯪ ꯎꯍꯧꯕ ꯅꯠꯇ꯭ꯔꯥ ꯅꯪꯗꯤ ꯂꯣꯏꯅ ꯎꯍꯧꯗꯥꯏꯅꯦ ꯍꯥꯏꯗꯅ ꯑꯗꯨꯗꯒꯤ ꯑꯃꯅꯁꯨ ꯑꯩꯅ ꯍꯥꯟꯅ ꯌꯧꯔꯛꯄꯅꯤ ꯃꯥꯅ ꯎꯍꯧꯕꯅꯤ ꯅꯪ ꯎꯍꯧꯕ ꯅꯠꯇ꯭ꯔꯥ ꯑꯩꯅ ꯂꯥꯛꯄꯗꯣ ꯍꯥꯏꯗꯅ ꯃꯈꯣꯏ ꯑꯅꯤꯅ ꯑꯉꯥꯡ ꯑꯗꯨ ꯃꯈꯣꯏꯒꯤ ꯁꯥꯈꯤ ꯑꯣꯏꯅꯕ ꯍꯥꯏꯗꯅ ꯃꯔꯩ ꯌꯦꯠꯅꯔꯛꯏ ꯑꯗꯨꯗꯒꯤ ꯃꯈꯣꯏ ꯑꯅꯤꯃꯛ ꯐꯖꯅ ꯉꯥꯡꯅꯔꯕ ꯃꯇꯨꯡꯗ ꯐꯔꯦ ꯑꯗꯨꯗꯤ ꯍꯣꯔꯦꯟ ꯀꯣꯅꯨꯡ ꯌꯧꯔꯒ ꯋꯥꯌꯦꯜ ꯑꯗꯨ ꯐꯖꯅ ꯆꯠꯊꯍꯜꯂꯁꯤ ꯍꯥꯏꯗꯅ ꯃꯈꯣꯏ ꯑꯅꯤꯃꯛ ꯍꯜꯂꯛꯑꯝꯃꯤ ꯑꯗꯨꯗꯒꯤ ꯃꯈꯣꯏ ꯑꯅꯤꯃꯛ ꯀꯣꯅꯨꯡ ꯑꯗꯨ ꯌꯧꯔꯛꯑꯕ ꯃꯇꯨꯡꯗ ꯃꯈꯣꯏꯒꯤ ꯃꯌꯥꯝꯕ ꯅꯤꯡꯊꯧ ꯗꯥꯔꯥꯗ ꯋꯥꯀꯠꯂꯝꯃꯤ ꯋꯥꯀꯠ ꯑꯗꯨ ꯇꯥꯔꯕ ꯃꯇꯨꯡꯗ ꯑꯗꯨꯗꯤ ꯀꯅꯥꯅꯗꯤ ꯎꯍꯧꯏ ꯍꯥꯏꯕ ꯃꯇꯝꯗ ꯉꯁꯥꯏ ꯀꯩꯊꯦꯜꯗ ꯂꯩꯍꯧꯔꯤꯕ ꯑꯉꯥꯡ ꯁꯟꯗꯥꯔ ꯀꯧꯕ ꯑꯗꯨꯅ ꯂꯣꯏꯅ ꯎꯍꯧꯕꯅꯤ ꯍꯥꯏꯗꯅ ꯃꯈꯣꯏ ꯑꯅꯤꯃꯛ ꯆꯞ ꯃꯥꯟꯅꯅ ꯍꯥꯏꯅꯔꯝꯃꯤ ꯋꯥꯀꯠ ꯑꯗꯨ ꯇꯥꯔꯕ ꯃꯇꯨꯡꯗ ꯅꯤꯡꯊꯧꯅ ꯃꯍꯥꯛꯀꯤ ꯂꯥꯟꯃꯤ ꯑꯃ ꯁꯟꯗꯥꯔꯒꯤ ꯏꯃꯨꯡꯗ ꯄꯥꯎ ꯆꯦꯜꯍꯜꯂꯝꯃꯤ ꯃꯗꯨꯗꯤ ꯃꯆꯥꯅꯨꯄꯥ ꯁꯟꯗꯥꯔꯅ ꯉꯁꯤ ꯕꯖꯥꯔꯗ ꯊꯣꯛꯈꯤꯕ ꯈꯠꯅꯕ ꯑꯗꯨ ꯂꯣꯏꯅ ꯎꯍꯧꯔꯕꯅꯤꯅ ꯍꯌꯦꯡ ꯋꯥꯌꯦꯜꯁꯪꯗ ꯁꯥꯈꯤ ꯑꯣꯏꯅ ꯂꯦꯞꯅꯕ ꯍꯥꯏꯗꯅ ꯄꯥꯎ ꯆꯦꯜꯂꯝꯃꯤ ꯃꯗꯨ ꯇꯥꯕꯗ ꯁꯟꯗꯥꯔ ꯃꯄꯥ ꯑꯗꯨ ꯃꯊꯥ ꯌꯥꯝꯅ ꯁꯥꯔꯝꯃꯤ ꯑꯗꯨꯗꯒꯤ ꯃꯍꯥꯛ ꯉꯥꯏꯍꯥꯛ ꯈꯜꯂꯕ ꯃꯇꯨꯡꯗ ꯉꯁꯥꯏꯒꯤ ꯂꯧꯁꯤꯡ ꯌꯣꯟꯕ ꯁꯤꯔꯣꯒꯤ ꯃꯅꯥꯛꯇ ꯂꯥꯛꯑꯝꯃꯤ ꯑꯗꯨꯗꯒꯤ ꯁꯤꯔꯣꯅ ꯃꯍꯥꯛꯀꯤ ꯃꯣꯠ ꯐꯣꯡꯗꯣꯛꯑꯣ ꯍꯥꯏꯔꯕꯗꯤ ꯂꯨꯄꯥ 500 ꯄꯤꯌꯣ ꯍꯥꯏꯗꯅ ꯍꯥꯏꯔꯝꯃꯤ ꯑꯗꯨꯗꯒꯤ ꯂꯨꯄꯥ 500 ꯄꯤꯔꯕ ꯃꯇꯨꯡꯗ ꯁꯤꯔꯣꯅ ꯁꯨꯃꯥꯏꯅ ꯍꯥꯏꯔꯛꯏ ꯅꯍꯥꯛꯀꯤ ꯅꯆꯥꯅꯨꯄꯥ ꯑꯁꯤ ꯍꯌꯦꯡ ꯋꯥꯌꯦꯜꯁꯪꯗ ꯆꯠꯄ ꯃꯇꯝꯗ ꯑꯉꯥꯎꯕ ꯁꯥꯗꯨꯅ ꯆꯠꯍꯜꯂꯨ ꯑꯗꯨ ꯑꯣꯏꯔꯕꯗꯤ ꯅꯤꯡꯊꯧꯅ ꯃꯍꯥꯛꯄꯨ ꯑꯉꯥꯎꯕꯅꯤ ꯍꯥꯏꯗꯨꯅ ꯀꯩꯁꯨ ꯇꯧꯗꯅ ꯊꯥꯗꯣꯔꯛꯑꯅꯤ ꯍꯥꯏꯗꯅ ꯃꯗꯨ ꯇꯥꯔꯕ ꯃꯇꯨꯡꯗ ꯁꯟꯗꯥꯔ ꯃꯄꯥꯝꯆꯥ ꯑꯗꯨ ꯌꯥꯝꯅ ꯍꯔꯥꯎꯅ ꯍꯜꯂꯛꯑꯝꯃꯤ ꯑꯗꯨꯒ ꯅꯣꯡꯉꯥꯜꯂꯒ ꯋꯥꯌꯦꯜꯁꯪꯗ ꯆꯠꯄ ꯃꯇꯝꯗ ꯃꯆꯥꯅꯨꯄꯥ ꯑꯗꯨ ꯉꯔꯥꯡ ꯁꯤꯔꯣꯅ ꯍꯥꯏꯔꯛꯄ ꯑꯗꯨꯃꯥꯏꯅ ꯑꯉꯥꯎꯕ ꯁꯥꯗꯅ ꯖꯒꯣꯏ ꯁꯥꯗꯅ ꯆꯣꯏꯔꯣꯟ ꯄꯥꯔꯣꯟ ꯉꯥꯡꯉꯒ ꯆꯪꯉꯛꯑꯝꯃꯤ ꯃꯗꯨꯗ ꯅꯤꯡꯊꯧ ꯑꯗꯨ ꯌꯥꯝꯅ ꯁꯥꯎꯅ ꯅꯈꯣꯏꯅ ꯇꯧꯔꯤꯕꯁꯤ ꯀꯔꯤꯅꯣ ꯑꯁꯤꯅ ꯀꯔꯝ ꯍꯥꯏꯅ ꯁꯥꯈꯤ ꯑꯣꯏꯅ ꯂꯦꯞꯀꯗꯧꯔꯤꯕꯅꯣ ꯌꯥꯝ ꯊꯨꯅ ꯊꯥꯗꯣꯛꯈꯣ ꯍꯥꯏꯗꯅ ꯍꯥꯏꯔꯝꯃꯤ ꯑꯗꯨꯗꯒꯤ ꯃꯍꯥꯛꯀꯤ ꯂꯥꯟꯃꯤꯁꯤꯡ ꯑꯗꯨꯅ ꯁꯟꯗꯥꯔ ꯑꯗꯨ ꯃꯄꯥꯟꯗ ꯄꯨꯊꯣꯛꯇꯨꯅ ꯊꯥꯗꯣꯔꯛꯑꯝꯃꯤ ꯃꯗꯨꯗꯒꯤ ꯁꯟꯗꯥꯔ ꯃꯄꯥꯝꯆꯥ ꯑꯗꯨ ꯌꯥꯝꯅ ꯍꯔꯥꯎꯅ ꯃꯌꯨꯝꯗ ꯍꯜꯂꯛꯑꯝꯃꯤ ꯑꯗꯨꯗꯒꯤ ꯍꯜꯂꯛꯑꯕ ꯃꯇꯨꯡꯗ ꯁꯟꯗꯥꯔꯒꯤ ꯃꯄꯥ ꯑꯗꯨ ꯉꯥꯏꯍꯥꯛ ꯂꯩꯔꯒ ꯍꯦꯟꯅ ꯃꯊꯥ ꯁꯥꯔꯛꯑꯝꯃꯤ ꯃꯔꯝꯗꯤ ꯃꯆꯥꯅꯨꯄꯥ ꯑꯗꯨ ꯅꯤꯡꯊꯧꯅ ꯑꯉꯥꯎꯕ ꯑꯣꯏꯅ ꯎꯈ꯭ꯔꯕꯅꯤꯅ ꯑꯃꯨꯛ ꯉꯥꯎꯗꯦ ꯈꯪꯂꯛꯑꯒꯗꯤ ꯃꯄꯥꯝꯆꯥ ꯑꯅꯤꯃꯛ ꯗꯟꯗꯤ ꯐꯪꯉꯒꯅꯤ ꯍꯥꯏꯕꯁꯤꯒꯤ ꯋꯥꯈꯜꯗꯅꯤ ꯑꯗꯨꯗꯒꯤ ꯁꯤꯔꯣꯒꯤ ꯃꯅꯥꯛꯇ ꯂꯥꯛꯇꯨꯅ ꯋꯥ ꯇꯥꯅꯔꯝꯃꯤ ꯑꯗꯨꯗ ꯁꯤꯔꯣꯅ ꯅꯪꯒꯤ ꯋꯥꯐꯝ ꯑꯗꯨꯗ ꯑꯩꯅ ꯃꯣꯠ ꯐꯣꯡꯗꯣꯛꯑꯣ ꯍꯥꯏꯔꯒꯗꯤ ꯂꯨꯄꯥ 1,000 ꯄꯤꯔꯛꯑꯣ ꯍꯥꯏꯗꯅ ꯑꯗꯨꯗ ꯃꯄꯥꯅ ꯂꯨꯄꯥ 1,000 ꯄꯤꯔꯝꯃꯤ ꯑꯗꯨꯒ ꯁꯤꯔꯣꯅ ꯁꯨꯃꯥꯏꯅ ꯍꯥꯏꯔꯝꯃꯤ ꯑꯩꯈꯣꯏꯒꯤ ꯅꯤꯡꯊꯧ ꯑꯁꯤ ꯅꯨꯡꯊꯤꯜꯒꯤ ꯐꯖꯕ ꯎꯕꯁꯤ ꯌꯥꯝꯅ ꯍꯔꯥꯎꯕꯅꯤ ꯑꯗꯨꯅ ꯃꯍꯥꯛꯅ ꯋꯥꯈꯜ ꯅꯨꯡꯉꯥꯏꯔꯤꯉꯩ ꯃꯇꯝꯗ ꯅꯆꯥꯅꯨꯄꯥ ꯑꯗꯨ ꯊꯥꯔꯒ ꯊꯣꯛꯈ꯭ꯔꯤꯕ ꯋꯥꯔꯤ ꯈꯨꯗꯤꯡꯃꯛ ꯃꯉꯣꯟꯗ ꯇꯝꯍꯜꯂꯨ ꯑꯗꯨ ꯑꯣꯏꯕ ꯇꯥꯔꯒꯗꯤ ꯅꯤꯡꯊꯧꯅ ꯐꯥꯒꯤ ꯑꯣꯏꯅ ꯇꯥꯔꯒ ꯌꯥꯝꯅ ꯍꯔꯥꯎꯒꯅꯤ ꯍꯥꯏꯗꯅ ꯍꯥꯏꯔꯝꯃꯤ ꯑꯗꯨꯗꯒꯤ ꯃꯄꯥ ꯑꯗꯨ ꯍꯔꯥꯎ ꯍꯜꯂꯛꯇꯨꯅ ꯁꯟꯗꯥꯔ ꯑꯗꯨ ꯅꯣꯡꯃ ꯅꯤꯡꯊꯧꯅ ꯋꯥꯈꯜ ꯌꯥꯝꯅ ꯅꯨꯡꯉꯥꯏꯅ ꯂꯩꯔꯤꯉꯩ ꯃꯇꯝꯗ ꯃꯆꯥꯅꯨꯄꯥ ꯑꯗꯨ ꯆꯠꯇꯨꯅ ꯍꯥꯏꯍꯜꯂꯝꯃꯤ ꯃꯗꯨꯗ ꯊꯣꯛꯈ꯭ꯔꯤꯕ ꯊꯧꯗꯣꯛ ꯈꯨꯗꯤꯡꯃꯛ ꯁꯟꯗꯥꯔꯅ ꯅꯤꯡꯊꯧꯗ ꯇꯝꯕ ꯃꯇꯝꯗ ꯅꯤꯡꯊꯧ ꯑꯗꯨ ꯌꯥꯝꯅ ꯅꯣꯛꯇꯨꯅ ꯇꯥꯔꯝꯃꯤ ꯑꯗꯨꯒ ꯂꯧꯁꯤꯡ ꯌꯣꯟꯕ ꯅꯨꯄꯥ ꯑꯗꯨꯒꯤ ꯃꯔꯝꯗ ꯃꯍꯥꯛꯅ ꯍꯪꯂꯛꯑꯝꯃꯤ ꯑꯗꯨꯒ ꯂꯧꯁꯤꯡ ꯌꯣꯟꯕ ꯅꯨꯄꯥ ꯑꯗꯨ ꯃꯍꯥꯛꯅ ꯀꯧꯔꯝꯃꯤ ꯑꯗꯨꯒ ꯁꯤꯔꯣꯗꯨꯁꯨ ꯀꯣꯅꯨꯡꯗ ꯂꯥꯛꯇꯨꯅ ꯅꯤꯡꯊꯧꯒ ꯋꯥꯔꯤ ꯁꯥꯟꯅꯔꯝꯃꯤ ꯑꯗꯨꯗꯒꯤ ꯅꯤꯡꯊꯧꯅ ꯐꯔꯦ ꯑꯗꯨꯗꯤ ꯑꯩ ꯅꯉꯣꯟꯗ ꯅꯍꯥꯛꯀꯤ ꯃꯃꯜ ꯈꯔ ꯄꯤꯔꯒꯦ ꯑꯗꯨꯒ ꯅꯍꯥꯛꯅ ꯑꯩꯉꯣꯟꯗ ꯂꯧꯁꯤꯡ ꯑꯃ ꯄꯤꯌꯨ ꯍꯥꯏꯗꯅ ꯑꯗꯨꯗꯒꯤ ꯅꯤꯡꯊꯧꯅ ꯃꯉꯣꯟꯗ ꯁꯅꯥ ꯈꯧꯖꯥꯎ ꯑꯃ ꯄꯤꯗꯨꯅ ꯑꯩꯒꯤꯁꯨ ꯂꯧꯁꯤꯡ ꯑꯃ ꯄꯤꯌꯨ ꯍꯥꯏꯗꯅ ꯍꯥꯏꯔꯝꯃꯤ ꯃꯗꯨꯗ ꯁꯤꯔꯣꯅ ꯆꯦ ꯃꯆꯦꯠ ꯑꯃꯗ ꯊꯕꯛ ꯑꯃ ꯇꯧꯗ꯭ꯔꯤꯉꯩ ꯃꯇꯝꯗ ꯍꯟꯖꯤꯟ ꯍꯟꯖꯤꯟ ꯈꯟꯊꯔꯒ ꯄꯥꯡꯊꯣꯛꯄ ꯇꯝꯃꯨ ꯍꯥꯏꯗꯅ ꯍꯥꯏꯔꯛꯑꯝꯃꯤ ꯃꯗꯨ ꯎꯕꯗ ꯅꯤꯡꯊꯧꯗꯨ ꯌꯥꯝꯅ ꯄꯦꯟꯖꯔꯝꯃꯤ ꯑꯗꯨꯒ ꯁꯤꯔꯣꯁꯨ ꯁꯅꯥꯁꯤꯡ ꯑꯗꯨ ꯄꯨꯔꯒ ꯃꯌꯨꯝꯗ ꯍꯟꯈꯤ ꯈꯔ ꯂꯩꯔꯕ ꯃꯇꯨꯡꯗ ꯅꯤꯡꯊꯧ ꯗꯥꯔꯥ ꯑꯗꯨ ꯃꯁꯥ ꯌꯥꯝꯅ ꯉꯝꯃꯛꯇ꯭ꯔꯦ
Tasengnamak mahakna ngamdriba asidi mahakpu yamna yengsenba fattaba mantri amana mahakki thaknaba isingda tapna naraaga sikhinaba haidana hidak yansanbadagini. Adudagi masa yamna ngaloktabadagi ningthau adu maiba ama kauduna layengnaba haidana hairami. Madudagi maiba ama kaure. Maiba aduna konung aduda lakpa matamda ngasaigi fattaraba mantri aduna lambida thatlaga sana kaya paisa kaya piduna ningthau adubu thuna sihallo haidana hairami. Adudagi maiba adusu sana mayam adu ubada yarami. Aduga ningthauna thaknaba ising aduda mahakna hidak kaya yansenduna ningthau adubu thuna sikhinaba haidana tawrami. Adubu nongma ningthauna hogulaga maibaduna pireba ising adu thakke tawba matamda paglangda thetliba thabak ama pangthoktringay matamda hanjan khantharaga pangthokpatammu haibadu parami. Adudagi ningthau adu ising adu thaksira thaoisira haidana khalami. Madu ubada maibadu mahakna tawriba aronba thaba adu loina khangkhraba male haidana kappaga asengbadu loina haidorami. Adudagi ningthau adu yamna sauduna ngasaigi fattaba mantri adu kauraga mahakki phammudu lawthoami. Adudagi khara lairaga siro Lousing Yonba nupa adu ningthauna anauba mantri oina hapnaba haidana kaurami. Madudagi sirogi mapamcha adu yamna haraurami. Aduga siro adu nungaina ningthauga wa tanaduna mantri oina palami. Adubu sirodi mahakki hanagi Lousing Yonbagi thaba adu adum chatharami. Mahakna mayamda Lousing kaya piduna leibak adu yamna nungaina palami. Mayam warise swaida loijare. Wari liba matamda soikhi lankiba yaorabasu mayamna ngakpiyu.